ꯃꯌꯥꯝꯕꯨ ꯈꯨꯔꯨꯝꯖꯔꯤ꯫ ꯉꯁꯤꯒꯤ ꯇꯣꯄꯤꯛ ꯑꯁꯤꯅ ꯑꯩꯈꯣꯏꯒꯤ ꯏꯁꯥ, ꯃꯤ ꯑꯃꯒꯤ ꯂꯛꯀꯤ ꯅꯝꯕꯔ ꯀꯔꯝꯍꯥꯏꯅ ꯇꯧꯔꯒ ꯄꯨꯊꯣꯛꯀꯗꯒꯦ, ꯂꯛꯀꯤ ꯅꯝꯕꯔꯁꯤ ꯀꯔꯤ ꯀꯔꯤ ꯑꯣꯏ, ꯅꯝꯕꯔ ꯀꯌꯥ ꯀꯌꯥ ꯑꯣꯏꯒꯦ, ꯑꯗꯣ ꯃꯗꯨꯒꯤ ꯀꯥꯜꯀꯨꯂꯦꯁꯟ ꯑꯃ ꯃꯌꯥꯝꯗ ꯊꯝꯖꯒꯦ꯫ ꯃꯁꯤꯒꯤ ꯀꯥꯜꯀꯨꯂꯦꯁꯟ ꯑꯁꯤ ꯃꯌꯥꯝꯁꯨ ꯑꯗꯨꯝ ꯏꯔꯥꯏ ꯂꯥꯏꯅ ꯍꯣꯠꯄ ꯌꯥꯅꯕꯒꯤ ꯃꯑꯣꯡꯗ ꯑꯩꯅ ꯁꯦꯝꯖꯕꯅꯤ꯫ ꯒ꯭ꯌꯥꯟ ꯇꯥꯗ꯭ꯔꯒꯁꯨ ꯑꯗꯨꯝ ꯀꯃꯦꯟꯗ ꯍꯥꯏꯕꯤꯔꯛꯑꯣ꯫ ꯃꯌꯥꯝ ꯌꯦꯡꯃꯤꯟꯅꯁꯤ꯫ ꯑꯍꯥꯟꯕꯃꯛꯇꯗ ꯑꯩꯈꯣꯏꯒꯤ ꯂꯛꯀꯤ ꯅꯝꯕꯔ, ꯃꯤꯑꯣꯏꯕꯒꯤ ꯑꯣꯏꯅ ꯂꯛꯀꯤ ꯅꯝꯕꯔ ꯃꯤ ꯑꯃꯃꯝꯒꯤ ꯃꯁꯤ ꯄꯨꯊꯣꯛꯅꯕ ꯍꯣꯠꯅꯕꯗ ꯑꯩꯈꯣꯏ ꯏꯁꯥ ꯏꯁꯥꯒꯤ ꯇꯥꯔꯤꯛꯇꯣ, ꯏꯁꯥ ꯏꯁꯥꯒꯤ ꯇꯥꯔꯤꯛ, ꯄꯣꯛꯄ ꯇꯥꯔꯤꯛ ꯍꯥꯏꯇꯥꯔꯦꯅꯦ, ꯑꯩꯈꯣꯏꯒꯤ ꯏꯪꯂꯤꯁꯀꯤ ꯀꯦꯂꯦꯟꯗꯔ, ꯑꯩꯈꯣꯏꯒꯤ ꯊꯥꯕꯥꯜ ꯅꯠꯇꯕ, ꯑꯗꯨꯒꯤ ꯀꯦꯂꯦꯟꯗꯔꯒꯤ ꯇꯥꯔꯤꯛꯀ, ꯇꯥꯔꯤꯛꯅꯦ, ꯇꯥꯔꯤꯛꯀꯤ ꯄ꯭ꯂꯁ ꯇꯧꯁꯜꯂꯒ ꯅꯠꯇ꯭ꯔꯒꯅ ꯁꯤꯡꯒꯜ ꯗꯤꯖꯤꯠꯇ ꯇꯥꯍꯟꯕ ꯍꯥꯏꯇꯥꯔꯦꯅꯦ꯫ ꯑꯩꯈꯣꯏ 1 ꯇꯨ 9 ꯐꯥꯎꯀꯤ ꯃꯅꯨꯡꯗ ꯄꯣꯛꯄ ꯃꯤꯈꯩꯅ ꯑꯗꯨꯝ ꯃꯥꯒꯤ ꯁꯤꯡꯒꯜ ꯗꯤꯖꯤꯠ ꯇꯥꯖꯔꯅꯤ꯫ ꯑꯗꯨꯒ ꯑꯩꯈꯣꯏꯒꯤ 10, 11ꯗꯒꯤꯅ ꯑꯩꯈꯣꯏꯒꯤ 31 ꯐꯥꯎ ꯂꯩꯔꯤꯁꯦ, ꯃꯁꯤꯒꯤ ꯃꯅꯨꯡꯗ ꯄꯣꯛꯄꯈꯩꯅ ꯑꯩꯈꯣꯏꯒꯤ ꯗꯤꯖꯤꯠꯇꯣ ꯑꯅꯤ ꯁꯨꯕꯅꯤꯅ ꯑꯩꯈꯣꯏ ꯁꯤꯡꯒꯜ ꯗꯤꯖꯤꯠꯇꯗꯤ ꯂꯣꯏꯅꯃꯛ ꯑꯣꯟꯊꯣꯛꯀꯗꯣꯏꯅꯦ꯫ ꯑꯗꯨꯅ ꯁꯤꯡꯒꯜ ꯗꯤꯖꯤꯠꯇ ꯑꯣꯟꯊꯣꯛꯄꯁꯤ ꯀꯃꯥꯏꯅ ꯇꯧꯔꯒ ꯑꯣꯟꯊꯣꯛꯀꯗꯒꯦ ꯍꯥꯏꯕ ꯃꯇꯝꯗ ꯑꯩꯈꯣꯏ ꯇꯥꯔꯤꯛ 1 ꯇꯨ 9ꯗꯤ ꯂꯩꯖꯔꯦ꯫ ꯑꯗꯨꯒ 10ꯗ ꯄꯣꯛꯄ, ꯑꯗꯒꯤ 11ꯗ ꯄꯣꯛꯄ ꯑꯣꯏꯔꯒꯅ 10ꯗꯣ 1 ꯄ꯭ꯂꯁ 0ꯁꯤꯅ 1 ꯑꯗꯨꯝ ꯇꯥꯖꯔꯅꯤ꯫ ꯃꯣꯏꯁꯦ ꯅꯝꯕꯔ 1ꯒꯤ ꯒ꯭ꯔꯨꯞꯇ ꯆꯤꯡꯉꯅꯤ꯫ ꯑꯗꯨꯒ 11ꯗꯅ 1 ꯄ꯭ꯂꯁ 1, 2 ꯇꯥꯔꯅꯤꯀꯣ꯫ ꯁꯨꯃꯥꯏꯅ 2ꯒꯤ ꯒ꯭ꯔꯨꯞꯇ, 1ꯒꯤ ꯒ꯭ꯔꯨꯞꯇ ꯂꯩꯈ꯭ꯔꯅꯤ꯫ ꯑꯗ ꯁꯤꯗ ꯑꯩꯅ ꯂꯩꯖꯔꯤꯁꯦ, ꯎꯠꯆꯔꯤꯁꯦ, ꯁꯦ ꯇꯥꯔꯤꯛ 1ꯗ ꯄꯣꯛꯄ, 10ꯗ ꯄꯣꯛꯄ, 19ꯗ ꯄꯣꯛꯄ, ꯁꯦ 28ꯇ ꯄꯣꯛꯄ ꯀꯣ, ꯃꯤꯁꯤꯡꯁꯦ ꯄ꯭ꯂꯁ ꯇꯧꯁꯤꯜꯂꯀꯥꯟꯗ ꯑꯩꯈꯣꯏ 1ꯒꯤ ꯒ꯭ꯔꯨꯞꯇ ꯆꯤꯡꯒꯅꯦꯕꯀꯣ꯫ ꯑꯩꯈꯣꯏꯒꯤ ꯅꯝꯕꯔ 1 ꯍꯦꯛꯇ ꯇꯥꯔꯅꯤ꯫ ꯑꯗꯒꯤ ꯇꯥꯔꯤꯛ 2ꯗ ꯄꯣꯛꯄ, ꯇꯥꯔꯤꯛ 11ꯗ ꯄꯣꯛꯄ, ꯑꯗꯒꯤ ꯇꯥꯔꯤꯛ 20ꯗ ꯄꯣꯛꯄ, ꯑꯗꯒꯤ ꯇꯥꯔꯤꯛ 29ꯗ ꯄꯣꯛꯄ, ꯃꯣꯏꯈꯩꯁꯦ ꯅꯝꯕꯔ 2 ꯍꯥꯏꯔꯤꯕ ꯒ꯭ꯔꯨꯞꯇ ꯆꯤꯡꯒꯅꯤ꯫ ꯃꯈꯣꯏꯒꯤ ꯅꯝꯕꯔꯁꯦ 2, ꯅꯝꯕꯔ 2 ꯑꯣꯏꯔꯅꯤ꯫ ꯑꯗꯒꯤ 3ꯒꯤꯅ ꯗꯦꯠ 3ꯗ ꯄꯣꯛꯄ, ꯗꯦꯠ 12ꯇ ꯄꯣꯛꯄ, ꯗꯦꯠ 21 ꯑꯃꯗꯤ 30, ꯁꯤꯒꯤ ꯇꯥꯔꯤꯛꯈꯩꯁꯤꯗ ꯄꯣꯛꯄ ꯑꯦꯅꯤ ꯊꯥ ꯑꯣꯏꯕ ꯌꯥꯏꯀꯣ꯫ ꯖꯅꯋꯥꯔꯤ ꯇꯨ ꯗꯤꯁꯦꯝꯕꯔꯒꯤ ꯃꯅꯨꯡꯁꯤꯗ ꯑꯦꯅꯤ ꯁꯤꯒꯤ ꯇꯥꯔꯤꯛꯁꯤꯗ ꯄꯣꯛꯄꯈꯩꯁꯤꯗ ꯅꯝꯕꯔ 3ꯒꯤ ꯒ꯭ꯔꯨꯞ ꯆꯤꯡꯒꯅꯤ꯫ ꯅꯝꯕꯔ 4ꯒꯤ ꯒ꯭ꯔꯨꯞꯅ ꯇꯥꯔꯤꯛ 4ꯗ ꯄꯣꯛꯄ 13, 22, 31꯫ ꯁꯨꯃꯥꯏꯅ ꯇꯧꯗꯅ 5ꯇ ꯄꯣꯛꯄ, 6ꯇ ꯄꯣꯛꯄ, 7ꯗ ꯄꯣꯛꯄ ꯁꯤꯗ ꯂꯩꯖꯔꯦꯀꯣ꯫ ꯗꯦꯠ 25ꯇ, 7ꯗ ꯄꯣꯛꯄꯁꯤꯗ 25ꯀ 16ꯒ, ꯗꯦꯠ ꯁꯤꯗ ꯄꯣꯛꯄꯁꯤ ꯗꯦꯠ 7 ꯑꯗꯨꯝ ꯇꯥꯔꯅꯤ꯫ ꯑꯗꯒꯤ 8ꯅꯦ, 26ꯅꯦ, 17, ꯃꯣꯏ ꯇꯥꯔꯤꯛꯁꯤꯈꯩꯗ ꯄꯣꯛꯄꯉꯩꯅ ꯅꯝꯕꯔ 8ꯇ ꯆꯤꯡꯉꯅꯤ, ꯇꯥꯔꯅꯤ꯫ ꯑꯗꯨꯒ 9, 27, 18 ꯇꯥꯔꯤꯛꯁꯤꯒꯤꯗ ꯄꯣꯛꯄꯉꯩꯁꯤꯅ ꯃꯣꯏ ꯅꯝꯕꯔ 9 ꯍꯥꯏꯕ ꯒ꯭ꯔꯨꯞꯇ ꯆꯤꯡꯗꯣꯏꯅꯦꯕꯀꯣ꯫ ꯑꯗꯨꯒꯤ ꯃꯊꯪꯗ ꯇꯥꯔꯤꯛꯇꯣ ꯂꯩꯔꯦ꯫ ꯇꯥꯔꯤꯛꯇꯣ ꯂꯩꯔ ꯃꯇꯨꯡꯁꯤꯗ ꯑꯃꯨꯛ ꯇꯥꯔꯤꯛꯀꯤ ꯂꯛꯀꯤ ꯅꯝꯕꯔ, ꯑꯩꯈꯣꯏ ꯅꯝꯕꯔ ꯑꯃ ꯊꯣꯛꯑꯦꯀꯣ, ꯄꯣꯛꯄ ꯇꯥꯔꯤꯛꯇꯨꯒꯤ ꯑꯃ꯫ ꯑꯗꯨꯒ ꯁꯤꯅ ꯑꯃꯨꯛ ꯇꯣꯇꯦꯜ ꯑꯃꯨꯛ ꯑꯩꯈꯣꯏꯒꯤ ꯗꯦꯠꯅꯦ, ꯑꯩꯈꯣꯏꯒꯤ ꯄꯣꯛꯄ ꯅꯨꯃꯤꯠꯀꯤ ꯗꯦꯠ, ꯃꯟꯊ, ꯏꯌꯔꯗꯣ, ꯑꯗꯨꯒꯤ ꯗꯦꯠ, ꯃꯟꯊ, ꯏꯌꯔꯗꯣ ꯑꯃꯨꯛ ꯇꯣꯇꯦꯜ ꯑꯃꯨꯛ ꯇꯧꯕꯒꯤ ꯅꯝꯕꯔ ꯑꯃ ꯊꯣꯛꯂꯛꯈꯤꯅꯤ꯫ ꯑꯗꯨꯒꯤ ꯅꯝꯕꯔ ꯑꯅꯤꯗꯣ ꯂꯧꯗꯣꯏꯅꯦꯕꯀꯣ꯫ ꯑꯗ ꯇꯣꯇꯦꯜ ꯅꯝꯕꯔꯁꯤꯗ ꯁꯤ ꯃꯥꯒꯤ ꯍꯧꯖꯤꯛꯀꯤ ꯁꯤꯁꯦ ꯑꯩꯈꯣꯏ ꯑꯦꯛꯖꯥꯝꯄꯜ ꯑꯣꯏꯅ ꯍꯥꯏꯔꯁꯤꯀꯣ, 21/11/1989ꯗ ꯄꯣꯛꯑꯦꯅ ꯈꯜꯂꯁꯦ ꯍꯧꯖꯤꯛꯀꯤ ꯁꯤꯒꯤ ꯃꯤꯁꯦ, ꯑꯦꯅꯤ ꯃꯤꯀꯣ꯫ 21ꯁꯦ ꯄ꯭ꯂꯁ ꯇꯧꯁꯤꯜꯂꯅꯤ, 2 ꯄ꯭ꯂꯁ 1 ꯀꯣ, 1 ꯄ꯭ꯂꯁ 1, ꯑꯗꯒꯤ 1980ꯁꯤꯁꯨ ꯄ꯭ꯂꯁ ꯇꯧꯔꯒ ꯑꯩꯈꯣꯏ ꯁꯤꯡꯒꯜ ꯗꯤꯖꯤꯠꯇ ꯄꯨꯊꯣꯔꯛꯀꯗꯣꯏꯅꯦꯕ꯫ ꯁꯤꯡꯒꯜ ꯗꯤꯖꯤꯠꯇ ꯄꯨꯊꯣꯛꯄꯁꯤꯗ ꯗꯦꯠꯀꯤ 3 ꯇꯥꯔꯦ, ꯃꯟꯊꯀꯤ 2 ꯇꯥꯔꯦ, ꯏꯌꯔꯒꯤ 27 ꯇꯥꯔꯦ, ꯑꯗꯩ 9 ꯇꯥꯔꯦ ꯑꯩꯈꯣꯏꯅ ꯁꯤꯡꯒꯜ ꯗꯤꯖꯤꯠ ꯄꯨꯊꯣꯔꯛꯄꯗ꯫ ꯑꯗ 3ꯅꯦ, 2ꯅꯦ, 9ꯅꯦ ꯄ꯭ꯂꯁ ꯇꯧꯁꯤꯜꯂꯒ 14 ꯑꯃꯨꯛ ꯇꯥꯏ꯫ 14ꯗꯣ ꯑꯃꯨꯛ ꯁꯤꯡꯒꯜ ꯗꯤꯖꯤꯠꯇ ꯄꯨꯊꯣꯔꯛꯀꯗꯣꯏꯅꯤꯅ 5 ꯇꯥꯔꯦ꯫ ꯑꯗꯣ ꯁꯤꯒꯤ ꯗꯦꯠ, ꯃꯟꯊ, ꯏꯌꯔꯒꯤ ꯑꯣꯏꯅ ꯇꯣꯇꯦꯜꯒꯤ ꯑꯣꯏꯅ ꯄꯨꯊꯣꯛꯄꯒꯤ ꯑꯃꯨꯛ ꯅꯝꯕꯔ ꯑꯃꯃꯨꯛ ꯐꯪꯉꯦ꯫ ꯁꯤꯒꯤ ꯅꯝꯕꯔꯅꯦ꯫ ꯑꯗꯨꯒ ꯑꯣꯡꯂꯤ ꯗꯦꯠꯀꯤꯗꯃꯛꯇꯗꯤ ꯃꯥꯒꯤꯗꯤ ꯁꯤ ꯅꯝꯕꯔ 3 ꯂꯩꯔꯦ꯫ ꯁꯤꯒꯤ ꯑꯣꯏꯅ ꯅꯝꯕꯔ 3ꯒ ꯅꯝꯕꯔ 5ꯀ ꯐꯪꯉꯦꯕꯀꯣ, ꯅꯝꯕꯔ ꯑꯅꯤꯁꯦ꯫ ꯅꯝꯕꯔ ꯑꯅꯤꯁꯦ ꯂꯧꯔꯅꯤ꯫ ꯂꯧꯔꯒ ꯑꯩꯈꯣꯏꯅ ꯆꯥꯔꯠ ꯑꯃꯈꯛꯇ ꯑꯦꯄ꯭ꯂꯥꯏ ꯇꯧꯗꯣꯏꯅꯦꯕ ꯁꯤꯒꯤ ꯅꯝꯕꯔꯁꯦ꯫ ꯁꯤꯒꯤ ꯅꯝꯕꯔꯁꯦ ꯆꯥꯔꯠꯇ ꯑꯦꯄ꯭ꯂꯥꯏ ꯇꯧꯁꯦ꯫ ꯆꯥꯔꯠꯁꯦ ꯌꯦꯡꯃꯤꯟꯅꯁꯤꯀꯣ ꯃꯌꯥꯝ꯫ ꯃꯁꯤꯒꯤ ꯆꯥꯔꯠꯁꯤꯅ ꯂꯩꯁꯦ꯫ ꯃꯁꯤꯒꯤ ꯆꯥꯔꯠꯁꯤ ꯂꯩꯁꯤꯗ ꯑꯩꯈꯣꯏꯒꯤ ꯄ꯭ꯂꯥꯅꯦꯠꯅꯦ, ꯄ꯭ꯂꯥꯅꯦꯠ ꯅꯦꯝ, ꯑꯗꯒꯤ ꯃꯥꯒꯤ ꯅꯝꯕꯔꯒꯤ ꯐ꯭ꯔꯦꯟ ꯀꯣ, ꯐ꯭ꯔꯦꯟꯂꯤ ꯑꯣꯏꯕ, ꯂꯛꯀꯤ ꯑꯣꯏꯕ, ꯀꯝꯄꯦꯇꯤꯕꯜ ꯀꯣ, ꯁꯤꯅ ꯈ꯭ꯋꯥꯏꯗꯒꯤ, ꯁꯤꯗ ꯏꯔꯤꯁꯤꯅ ꯈ꯭ꯋꯥꯏꯗꯒꯤ ꯂꯛꯀꯤ ꯑꯣꯏꯕ ꯅꯝꯕꯔꯅꯤ꯫ ꯁꯤ ꯅꯝꯕꯔꯁꯤꯗ ꯇꯥꯕ꯭ꯔꯥ ꯌꯦꯡꯗꯣꯏꯅꯤ꯫ ꯑꯗꯒꯤ ꯁꯤꯅ ꯁꯤꯗꯒꯤ ꯈꯤꯇꯪ ꯍꯟꯊꯗꯤ ꯍꯟꯊꯕ ꯍꯥꯏꯇꯥꯔꯦ꯫ ꯁꯤꯁꯨ ꯑꯗꯨꯝ ꯂꯛꯀꯤ ꯑꯗꯨꯝ ꯑꯣꯏꯕ, ꯀꯥꯟꯅꯕ ꯍꯥꯏꯇꯥꯔꯦ꯫ ꯁꯤꯅ ꯅ꯭ꯌꯨꯇ꯭ꯔꯦꯜ ꯑꯣꯏꯅ ꯀꯥꯟꯁꯨ ꯀꯥꯟꯅꯕ, ꯇꯪꯈꯥꯏ ꯇꯪꯈꯥꯏ ꯐꯪꯕ ꯍꯥꯏꯇꯥꯔꯦ, ꯁꯤꯒꯤ ꯅꯝꯕꯔꯁꯤꯒꯤ ꯏꯅꯔꯖꯤꯁꯦ꯫ ꯑꯗꯒꯤ ꯁꯤꯒꯤ ꯑꯦꯅꯤꯃꯤ ꯂꯥꯏꯁꯤꯅ ꯁꯤꯒꯤ ꯅꯝꯕꯔꯁꯤꯗ ꯇꯥꯍꯟꯗꯕ ꯍꯥꯏꯇꯥꯔꯦ꯫ ꯁꯤꯒꯤ ꯀꯥꯜꯀꯨꯂꯦꯁꯟꯁꯦ ꯁꯤꯗ ꯉꯁꯥꯏꯒꯤ ꯑꯦꯄ꯭ꯂꯥꯏ ꯇꯧꯗꯣꯏꯅꯦꯕ꯫ ꯑꯗ ꯉꯁꯥꯏꯒꯤꯗꯣ ꯅꯝꯕꯔ 3ꯒ 5ꯀꯅꯦꯕ꯫ ꯅꯝꯕꯔ 3ꯁꯤꯅ ꯗꯦꯠꯀꯤ, ꯑꯗꯨ 5ꯁꯤꯅ ꯑꯗꯨꯅ ꯇꯣꯇꯦꯜꯒꯤ ꯑꯣꯏꯅ 3ꯒ 5ꯀ, 3ꯒ 5ꯁꯤꯗ ꯑꯦꯄ꯭ꯂꯥꯏ ꯇꯧꯁꯦꯕ꯫ ꯅꯝꯕꯔ 3 ꯑꯣꯏꯇꯥꯔꯗꯤ ꯅꯝꯕꯔ 3ꯁꯦ ꯁꯣꯝ ꯀꯥꯟꯗ ꯅꯝꯕꯔꯁꯤꯡꯒꯤꯁꯤꯒꯤ ꯌꯦꯡꯉꯅꯤꯀꯣ꯫ ꯅꯝꯕꯔ 3ꯁꯤ ꯂꯩꯔꯦ꯫ ꯅꯝꯕꯔ 3 ꯂꯩꯕꯁꯦ ꯍꯧꯖꯤꯛ ꯃꯥꯁꯦ ꯄ꯭ꯂꯥꯅꯦꯠꯀꯤ ꯃꯇꯨꯡ ꯏꯟꯅ ꯖꯨꯄꯤꯇꯔꯅ ꯄꯨꯔꯦꯅ ꯍꯥꯏꯗꯣꯏꯅꯦꯀꯣ, ꯃꯥꯒꯤ ꯗꯦꯠꯇꯣ꯫ ꯑꯗꯩ 3ꯒ 5ꯀꯅꯦꯕꯀꯣ꯫ ꯑꯗꯨꯗ ꯃꯥꯒꯤ ꯅꯝꯕꯔ 3ꯒꯤ ꯁꯦꯔꯤꯁꯁꯦ ꯖꯨꯄꯤꯇꯔꯁꯦ ꯌꯥꯝꯅ ꯀꯥꯟꯅꯕ, ꯃꯥꯒꯤꯗ ꯃꯦꯟ ꯔꯣꯜ ꯂꯧꯕ ꯒ꯭ꯔꯍ ꯑꯣꯏꯗꯣꯏꯅꯦ꯫ ꯑꯗꯨꯒ ꯅꯝꯕꯔ 3ꯒꯤ ꯒ꯭ꯔꯨꯞꯁꯤꯗ ꯂꯩꯕ ꯃꯤꯈꯩꯁꯦ ꯐ꯭ꯔꯦꯟꯂꯤ ꯑꯣꯏꯁꯦ 3ꯅꯦ, 8ꯅꯦ, 9ꯅꯦ, ꯑꯗꯨꯒ 1, 2, 5ꯅꯦ, ꯑꯗꯨꯒ 6ꯁꯤꯅꯦ꯫ ꯁꯤꯐꯥꯎꯗ ꯅ꯭ꯌꯨꯇ꯭ꯔꯦꯜꯅꯤ ꯅꯝꯕꯔ 6 ꯀꯥꯏꯁꯦ꯫ ꯑꯗꯣ 4, 7ꯁꯤꯗꯤ ꯃꯥꯒꯤ ꯑꯟꯂꯛꯀꯤ ꯅꯝꯕꯔ ꯍꯥꯏꯇꯥꯔꯦꯅꯦ꯫ ꯑꯦꯅꯤ ꯃꯥꯅ ꯅꯝꯕꯔ ꯁꯤꯖꯤꯟꯅꯕ ꯃꯇꯝꯗ ꯁꯤꯒꯤ ꯅꯝꯕꯔꯁꯦ ꯍꯦꯛ, ꯑꯗꯩ ꯑꯩꯈꯣꯏꯒꯤ ꯍꯥꯎꯁꯤ ꯀꯛꯄꯅꯤ ꯈꯪꯗꯦ, ꯃꯣꯕꯥꯏꯜ ꯅꯝꯕꯔꯗꯅꯤ ꯈꯪꯗꯦ, ꯑꯃꯗꯅꯤ ꯈꯪꯗꯦ, ꯑꯗꯩ ꯌꯨꯝꯒꯤ ꯑꯩꯈꯣꯏꯒꯤ ꯅꯝꯕꯔ ꯍꯥꯏꯇꯥꯔꯦꯅꯦ, ꯑꯦꯅꯤ ꯅꯝꯕꯔꯁꯤꯡ ꯁꯤꯁꯇꯦꯝꯁꯤꯗ ꯆꯠꯅꯕ ꯃꯇꯝꯁꯤꯗ ꯃꯥꯅ 4 ꯅꯠꯇ꯭ꯔꯒ 7ꯁꯦ ꯌꯥꯎꯕ ꯃꯇꯝꯁꯤꯗ ꯃꯥꯁꯦ ꯑꯩꯈꯣꯏꯒꯤ ꯑꯟꯂꯛꯀꯤ ꯑꯣꯏꯕ ꯍꯥꯏꯇꯥꯔꯦ꯫ ꯑꯦꯅꯤꯃꯤ ꯅꯝꯕꯔꯁꯦ ꯇꯥꯔꯕꯅꯤꯅ ꯃꯣꯏꯁꯦ ꯂꯛꯀꯤ ꯂꯩꯇꯕ ꯅꯝꯕꯔ ꯒ꯭ꯔꯨꯞꯇ ꯁꯤꯖꯤꯟꯅ ꯇꯥꯔꯗꯤ ꯗꯥꯎ ꯌꯥꯒꯟꯗꯕ ꯍꯥꯏꯕꯗꯨ ꯑꯣꯏꯗꯣꯏꯅꯦꯕ꯫ ꯑꯗꯨ ꯅꯝꯕꯔ 3ꯒ, ꯅꯝꯕꯔ 3ꯗꯨꯗ ꯍꯧꯖꯤꯛ 5 ꯑꯃꯁꯨ ꯌꯥꯎꯔꯦꯀꯣ꯫ 3ꯒ 5ꯀꯅꯦꯕ ꯉꯁꯥꯏꯒꯤ ꯅꯝꯕꯔꯗꯨ ꯅꯠꯇ꯭ꯔꯥ? 3ꯁꯤꯗ, 3ꯒꯤ ꯅꯝꯕꯔꯁꯤꯗ ꯃꯥꯅ ꯅꯝꯕꯔꯁꯦ ꯑꯦꯅꯤ ꯁꯤꯖꯤꯟꯅꯒꯦ ꯍꯥꯏꯕ ꯃꯇꯝꯁꯤꯗ 3, 8, 9 ꯌꯥꯎꯕ ꯑꯃ, ꯅꯠꯇ꯭ꯔꯒꯅ 1, 2, 5 ꯌꯥꯎꯕ ꯑꯃ꯫ ꯑꯗꯨꯗ ꯃꯥꯒꯤ ꯈ꯭ꯋꯥꯏꯗꯒꯤ ꯂꯛꯀꯦꯁ ꯑꯣꯏꯒꯦ ꯍꯥꯏꯇꯥꯔꯒꯗꯤ ꯅꯝꯕꯔ 3ꯁꯦ ꯑꯗꯨꯝ ꯇꯥꯔꯅꯤ꯫ ꯅꯝꯕꯔ 3ꯒꯤ ꯃꯁꯥꯒꯤ ꯑꯃ ꯂꯩꯖꯔꯦ, ꯑꯗꯨꯒ ꯃꯥꯒꯤ ꯐ꯭ꯔꯦꯟꯂꯤꯁꯤꯗ ꯑꯃꯨꯛ 3 ꯅꯝꯕꯔ ꯁꯤꯔꯤꯁꯁꯦ ꯑꯃꯨꯛ ꯌꯥꯎꯖꯔꯦ, ꯄ꯭ꯂꯁ ꯃꯁꯥꯒꯤ ꯑꯃꯗꯒꯤ ꯃꯥ ꯍꯧꯖꯤꯛꯀꯤ ꯃꯤꯒꯤꯗꯨꯗ 5ꯁꯨ ꯑꯃꯨꯛ ꯌꯥꯎꯔꯕꯅꯤꯅ 3 ꯅꯠꯇ꯭ꯔꯒ 5ꯁꯤꯗ ꯂꯛꯀꯤꯌꯦꯁ ꯅꯝꯕꯔꯁꯦ ꯅꯝꯕꯔ 3ꯅ ꯍꯦꯜꯂꯦꯕ ꯃꯁꯤꯡ ꯌꯥꯎꯕꯁꯦ꯫ ꯍꯥꯏꯗꯤ ꯃꯥꯒꯤ ꯄꯣꯛꯄꯒꯤ ꯅꯝꯕꯔꯗꯣ ꯑꯃꯨꯛ 3ꯗ ꯑꯃꯨꯛ ꯑꯣꯏꯖꯔꯦ ꯀꯣ꯫ ꯑꯗꯒꯤ ꯃꯁꯤꯅ ꯑꯃꯨꯛ ꯃꯥꯒꯤ ꯐ꯭ꯔꯦꯟꯂꯤ ꯂꯛꯀꯤ ꯀꯝꯄꯦꯇꯤꯕꯜ ꯅꯝꯕꯔꯁꯤꯗ ꯑꯃꯨꯛ ꯅꯝꯕꯔ 3ꯁꯤꯁꯨ ꯑꯗꯨꯝ ꯌꯥꯎꯖ ꯂꯩꯔꯝꯃꯦ꯫ ꯑꯗꯨꯒ 5ꯁꯤꯅ ꯑꯃꯨꯛ ꯁꯦꯀꯦꯟ ꯇꯥꯗꯣꯏꯅꯦꯕ꯫ ꯁꯦꯀꯦꯟꯁꯦ ꯃꯥꯒꯤ ꯗꯦꯁꯇꯤꯅꯤ ꯅꯝꯕꯔ ꯑꯅ ꯄꯨꯂꯞ ꯇꯤꯟꯁꯤꯜꯂꯒ ꯌꯥꯎꯈꯤꯕ ꯅꯝꯕꯔꯗꯨ ꯑꯣꯏꯖ ꯇꯥꯔꯒꯁꯨ ꯅꯝꯕꯔ 3ꯁꯤꯅꯗꯤ ꯍꯦꯟꯅ ꯆꯥꯟꯅꯕ ꯑꯣꯏꯔꯅꯦꯕ꯫ ꯑꯗꯣ ꯑꯦꯅꯤ ꯃꯥꯅ ꯂꯣꯇꯔꯤ ꯀꯛꯄꯅꯤ ꯈꯪꯗꯦ, ꯍꯥꯎꯁꯤ ꯀꯛꯄꯅꯤ ꯈꯪꯗꯦ, ꯑꯗꯩ ꯃꯣꯕꯥꯏꯜ ꯅꯝꯕꯔ ꯂꯧꯕꯅꯤ ꯈꯪꯗꯦ ꯀꯣ, ꯑꯦꯅꯤ ꯅꯝꯕꯔꯁꯦ ꯁꯤꯖꯤꯟꯅꯒꯦꯅ ꯈꯜꯂꯛꯄ ꯃꯤꯀꯨꯞꯁꯤꯗ ꯃꯥꯒꯤ ꯅꯝꯕꯔ 3 ꯇꯥꯕ, ꯁꯤꯡꯒꯜ ꯗꯤꯖꯤꯠꯇ ꯅꯝꯕꯔ 3 ꯇꯥꯍꯟꯕ ꯍꯥꯏꯇꯥꯔꯦ, ꯅꯠꯇ꯭ꯔꯒꯅ ꯅꯝꯕꯔ 3 ꯏꯇꯠ ꯇꯠꯇꯅ ꯌꯥꯎꯕꯒꯨꯝꯕ, ꯑꯁꯤꯒꯨꯝꯕ ꯅꯝꯕꯔ ꯁꯤꯖꯤꯟꯅ ꯇꯥꯔꯒꯗꯤ ꯌꯥꯝ ꯀꯥꯟꯅꯕ, ꯑꯩꯈꯣꯏꯒꯤ ꯍꯔꯗꯜ ꯂꯩꯇꯕ ꯍꯥꯏꯇꯥꯔꯦ꯫ ꯑꯩꯈꯣꯏ ꯍꯔꯗꯜ ꯑꯗꯤ ꯑꯩꯈꯣꯏ ꯀꯩꯅꯣꯗꯣ, ꯑꯩꯈꯣꯏꯒꯤ ꯑꯄꯟꯕ ꯂꯩꯇꯕ ꯊꯕꯛ ꯈꯨꯗꯤꯡꯃꯛꯇ ꯃꯥꯅ ꯇꯧꯕ ꯌꯥꯕ꯫ ꯃꯣꯕꯥꯏꯜ ꯅꯝꯕꯔꯁꯦ, ꯃꯣꯕꯥꯏꯜ ꯍꯦꯛ ꯁꯤꯒꯤ ꯅꯝꯕꯔ ꯍꯦꯛ ꯇꯥꯕ ꯄꯥꯏꯕ ꯃꯇꯝꯗ ꯃꯣꯕꯥꯏꯜꯁꯤꯗ ꯂꯛꯀꯤ ꯑꯃ ꯑꯣꯏꯔꯛꯄ ꯍꯥꯏꯇꯥꯔꯦ꯫ "ꯁꯤꯒꯤ ꯅꯝꯕꯔꯁꯤꯗ ꯃꯣꯕꯥꯏꯜ, ꯁꯤꯒꯤ ꯅꯝꯕꯔꯁꯦ ꯍꯦꯛ ꯄꯥꯏꯕꯗꯒꯤꯗꯤ ꯑꯁ ꯑꯩ ꯍꯟꯗꯛ ꯃꯔꯛꯇꯤ ꯗꯥꯎ ꯌꯥꯝ ꯌꯥꯔꯦ" ꯀꯥꯏꯅ ꯍꯥꯏꯅꯕꯗꯣ, ꯑꯗꯨꯃꯥꯏꯅ ꯍꯥꯏꯔꯛꯄꯒꯨꯝꯕꯒꯤ ꯄꯣꯠꯁꯦ ꯑꯣꯏꯔꯛꯄ ꯍꯥꯏꯇꯥꯔꯦ꯫ ꯑꯗꯣ ꯁꯤꯖꯤꯟꯅꯐꯝꯕꯨꯗꯤ ꯃꯣꯕꯥꯏꯜ ꯅꯝꯕꯔꯗ ꯁꯤꯖꯤꯟꯅꯕꯩꯗꯨꯁꯨ ꯑꯗꯨꯝ ꯍꯥꯞꯆꯔꯛꯀꯦ ꯃꯊꯪ ꯃꯊꯪ꯫ ꯑꯗꯣ ꯉꯁꯤꯒꯤ ꯑꯣꯏꯅꯗꯤ ꯂꯛꯀꯤ ꯅꯝꯕꯔꯗꯨ ꯈꯛꯇꯪꯒꯤ ꯑꯣꯏꯅ ꯀꯃꯥꯏꯅ ꯇꯧꯔ ꯄꯨꯊꯣꯛꯀꯗꯒꯦ ꯍꯥꯏꯕꯗꯣ ꯑꯗꯨꯒꯤ ꯋꯥꯅꯤ꯫ ꯑꯗꯣ ꯅꯝꯕꯔ 3ꯁꯤꯗ ꯂꯩꯖꯔꯦꯀꯣ꯫ ꯑꯗꯣ ꯁꯤꯗ ꯃꯊꯪ ꯃꯊꯪ ꯂꯩꯖꯔꯦꯀꯣ꯫ ꯑꯗꯣ ꯃꯌꯥꯝ ꯁꯤꯟꯗꯣꯛꯀꯦꯁꯨ ꯁꯤꯟꯗꯣꯛꯄꯤꯌꯨ, ꯑꯩ ꯁꯨꯝ ꯇꯞꯅ ꯎꯠꯂꯛꯀꯦ꯫ ꯁꯤ ꯄ꯭ꯂꯥꯅꯦꯠ 1, 2, 3, 4, 5, 6, 7, 8, ꯁꯦ 9 ꯐꯥꯎ ꯂꯩꯔꯦ꯫ ꯑꯗ ꯁꯤꯒꯤ ꯂꯩꯔꯤꯁꯤꯡꯁꯤꯅ ꯑꯩꯈꯣꯏꯒꯤ ꯒ꯭ꯔꯍ, ꯑꯩꯈꯣꯏ ꯃꯥꯅ ꯅꯝꯕꯔꯁꯤꯡꯁꯦ ꯔꯤꯄ꯭ꯔꯖꯦꯟ ꯇꯧꯕ ꯒ꯭ꯔꯍꯁꯤꯡꯁꯤꯅꯦꯕꯀꯣ꯫ ꯁꯤꯁꯤꯅ 1ꯁꯤꯅ ꯁꯟꯁꯤꯅ ꯔꯤꯄ꯭ꯔꯖꯦꯟ ꯇꯧꯔꯦ, 2ꯁꯤꯅ ꯃꯨꯟꯅ ꯇꯧꯔꯦ, 3ꯁꯤꯅ ꯖꯨꯄꯤꯇꯔ ꯇꯧꯔꯦ, 4ꯁꯤꯅ ꯌꯨꯔꯥꯅꯁ ꯀꯣ, ꯁꯤ ꯔꯥꯍꯨ ꯍꯥꯏ, ꯑꯗꯒꯤ 5ꯁꯤꯅ ꯃꯔꯀꯔꯤ, ꯕꯨꯙ ꯇꯧꯔꯦ, ꯑꯗꯩ 6ꯁꯤꯅ ꯚꯤꯅꯁ, 7ꯁꯤꯅ ꯅꯦꯞꯆꯨꯟ, 8ꯁꯤꯅ ꯁꯦꯇꯔꯟ, 9ꯁꯤꯅ ꯃꯥꯔꯁ, ꯁꯨꯃꯥꯏꯅ ꯔꯤꯄ꯭ꯔꯖꯦꯟ ꯇꯧꯏ꯫ ꯃꯣꯏ ꯑꯗꯨꯝ ꯃꯣꯏ ꯃꯣꯏꯒꯤ ꯀꯦꯔꯦꯛꯇꯔꯤꯁꯇꯤꯛ ꯑꯃꯨꯛ ꯇꯣꯉꯥꯟꯕ ꯑꯗꯨꯝ ꯂꯩ, ꯑꯗꯨ ꯀꯣꯟꯅ ꯍꯥꯞꯆꯔꯛꯀꯦ꯫ ꯑꯗꯒꯤ ꯅꯝꯕꯔ 1ꯒꯤ ꯐ꯭ꯔꯦꯟꯂꯤ ꯑꯣꯏꯕꯁꯤꯅ 1, 2, ꯁꯨꯝ ꯑꯩꯅ ꯍꯥꯏꯕꯁꯤꯗ ꯑꯗꯨꯝ ꯏꯊꯣꯛꯑꯁꯨ ꯌꯥꯔꯦ, 1, 2, 4, 7, ꯑꯗꯒꯤ 6, ꯑꯗꯒꯤ ꯃꯥꯒꯤ ꯁꯤꯗꯒꯤ ꯈꯔ ꯑꯃꯨꯛ ꯍꯟꯗꯤ ꯍꯟꯊꯕ, ꯑꯗꯨ ꯐꯗꯤ ꯐꯕꯅꯤꯅ ꯅꯝꯕꯔꯅꯦ 3ꯒ 9ꯒ꯫ ꯑꯗꯩ ꯅ꯭ꯌꯨꯇ꯭ꯔꯦꯜꯁꯤꯅ ꯅꯝꯕꯔ 5 ꯑꯣꯏꯔꯦ, ꯑꯦꯅꯤꯃꯤꯁꯤꯅ 6ꯀ 8ꯀ ꯑꯣꯏꯔꯦ꯫ 6ꯀ 8ꯀꯁꯦ ꯁꯨꯡꯁꯤꯟ ꯁꯤꯖꯤꯟꯅꯗꯕ ꯍꯥꯏꯇꯥꯔꯦ, ꯅꯝꯕꯔ 1 ꯒ꯭ꯔꯨꯞꯀꯤ ꯃꯤꯁꯤꯡꯁꯤꯅ꯫ ꯑꯗꯩ ꯅꯝꯕꯔ 2ꯗ ꯃꯨꯟꯅꯦ, 1, 2, 7ꯁꯤꯅ ꯃꯥꯒꯤ ꯂꯛꯀꯤ ꯅꯝꯕꯔ ꯑꯣꯏꯔꯦ, 3, 4, 8ꯁꯨ ꯂꯛꯀꯤ ꯅꯝꯕꯔ ꯑꯣꯏꯔꯦ, ꯑꯗꯒꯤ ꯅ꯭ꯌꯨꯇ꯭ꯔꯦꯜꯗꯅ 9 ꯂꯩꯔꯦ, ꯑꯗꯨꯅ 5ꯀ 6ꯀ ꯁꯤꯅ ꯑꯦꯅꯤꯃꯤ ꯅꯝꯕꯔ ꯑꯣꯏꯔꯦ꯫ ꯑꯗꯨꯃꯥꯏꯅ ꯇꯧꯗꯅ 3ꯒꯤꯁꯤꯅ ꯖꯨꯄꯤꯇꯔ, ꯑꯗꯩ 3, 8, 9, ꯑꯗꯩ 1, 2, 5, ꯑꯗꯒꯤ 6 ꯂꯩꯔꯦ, 4, 7, ꯁꯤꯅ ꯑꯦꯅꯤꯃꯤꯗ ꯑꯃꯨꯛ ꯂꯩꯈ꯭ꯔꯦ꯫ ꯅꯝꯕꯔ 4ꯒꯤꯁꯤꯅ 1, 2, 7 ꯂꯩꯔꯦ, 5, 9 ꯂꯩꯔꯦ, 6, 8 ꯂꯩꯔꯦ, 3, 4ꯁꯤꯅ ꯑꯦꯅꯤꯃꯤ ꯇꯥꯔꯦ꯫ ꯑꯗꯩ ꯅꯝꯕꯔ 5ꯀꯤꯁꯤꯅ ꯃꯔꯀꯔꯤ, ꯁꯤꯅ 1, 2, 1, 3, 5, 4, 6, 7, 9, ꯑꯗꯩ ꯅꯝꯕꯔ 8 ꯂꯩꯔꯦ꯫ ꯑꯗꯩ ꯅꯝꯕꯔ 2ꯁꯤꯅ ꯑꯩꯈꯣꯏꯒꯤ ꯑꯦꯅꯤꯃꯤ ꯇꯥꯔꯦ, ꯑꯩꯈꯣꯏꯒꯤ ꯃꯔꯀꯔꯤꯒꯤ ꯑꯣꯏꯅ꯫ ꯚꯦꯅꯁꯀꯤ ꯅꯝꯕꯔ 6 ꯀꯣ, ꯅꯝꯕꯔ 6 ꯒ꯭ꯔꯨꯞꯁꯤ ꯚꯦꯅꯁꯀꯤ ꯃꯤꯅꯤ꯫ ꯚꯦꯅꯁꯁꯤꯅ 3, 5 ꯁꯤꯅ ꯂꯛꯀꯤ ꯅꯝꯕꯔ, 8, 9, 3, 5, 8, 9 ꯂꯩꯔꯦ꯫ ꯑꯗꯩ 1, 4, 6, 7 ꯁꯤ ꯅ꯭ꯌꯨꯇ꯭ꯔꯦꯜ ꯑꯣꯏꯔꯦ꯫ ꯑꯗꯩ ꯑꯦꯅꯤꯃꯤꯁꯤ ꯅꯝꯕꯔ 2꯫ ꯑꯦꯅꯤꯃꯤꯁꯤ ꯅꯝꯕꯔ 2 ꯂꯣꯏꯔꯦ꯫ ꯅꯝꯕꯔ 7ꯁꯤꯅ ꯅꯦꯞꯆꯨꯟ꯫ ꯅꯦꯞꯆꯨꯟꯁꯨ 1, 2, 7 ꯗꯒꯤꯅ 4, ꯑꯗ 1, 2, 7ꯁꯤꯅ ꯂꯛꯀꯤ ꯅꯝꯕꯔ, ꯑꯗꯒꯤ 4ꯁꯤꯁꯨ ꯈꯤꯇꯪ ꯍꯟꯊꯕ, 5ꯁꯤꯅ ꯅ꯭ꯌꯨꯇ꯭ꯔꯦꯜ, ꯑꯗꯨꯒ 3, 6, 8, 9, 3, 6, 8, 9ꯁꯤꯅ ꯑꯩꯈꯣꯏꯒꯤ ꯑꯦꯅꯤꯃꯤ, ꯑꯩꯈꯣꯏ ꯑꯦꯅꯤꯃꯤꯗ, ꯑꯦꯅꯤꯃꯤꯒꯤ ꯀꯩꯅꯣꯗ ꯂꯩꯔꯦ, ꯒ꯭ꯔꯨꯞꯇ꯫ ꯁꯤꯒꯤ ꯅꯝꯕꯔꯁꯦ ꯁꯤꯖꯤꯟꯅꯕꯤꯗꯕ, ꯑꯩꯈꯣꯏꯒꯤ ꯅꯦꯞꯆꯨꯟ, ꯑꯩꯈꯣꯏꯒꯤ ꯅꯝꯕꯔ 7ꯒꯤ ꯒ꯭ꯔꯨꯞꯀꯤ ꯃꯤꯁꯤꯡꯁꯦ꯫ ꯑꯗꯩ ꯅꯝꯕꯔ 8ꯀꯤꯅ ꯁꯦꯇꯔꯟꯅꯦ, 3ꯅꯦ, 5ꯅꯦꯀꯣ, ꯑꯗꯩ 1, 2, 6, ꯑꯗꯒꯤ 4, 7, 8, 4, 7, 8, 9ꯁꯤꯅ ꯑꯦꯅꯤꯃꯤ ꯑꯣꯏꯔꯦ, ꯑꯩꯈꯣꯏ ꯅꯝꯕꯔ 8ꯀꯤꯁꯦ꯫ ꯑꯗꯨꯒ ꯅꯝꯕꯔ 9ꯒꯤꯅ ꯑꯃꯨꯛ ꯃꯥꯔꯁ ꯂꯩꯔꯦ꯫ ꯃꯥꯒꯤ ꯂꯛꯀꯤ ꯅꯝꯕꯔꯅ 2, 3, ꯑꯗꯒꯤ 1, 5 ꯂꯩꯔꯦ, 4, 6 ꯐꯥꯎ ꯁꯤꯅ ꯅ꯭ꯌꯨꯇ꯭ꯔꯦꯜ ꯑꯣꯏꯔꯦ꯫ ꯁꯤꯅ 7, 8, 9ꯁꯤꯅ ꯑꯩꯈꯣꯏ ꯑꯦꯅꯤꯃꯤ ꯅꯝꯕꯔ ꯇꯥꯔꯦ꯫ ꯃꯁꯤꯒꯤ ꯅꯝꯕꯔꯁꯤꯡ ꯑꯁꯦ ꯏꯊꯣꯛꯄꯤꯔꯣ꯫ ꯏꯊꯣꯛꯑꯒ ꯊꯝꯕꯤꯔꯒ ꯀꯔꯝꯍꯥꯏꯅ ꯇꯧꯔꯒꯅ ꯀꯝꯄꯦꯇꯤꯕꯜ ꯑꯣꯏꯕ꯭ꯔꯥ ꯑꯣꯏꯗꯕ꯭ꯔꯥ ꯑꯗꯣ ꯍꯣꯠꯂꯒ ꯁꯤꯒꯤ ꯅꯝꯕꯔꯁꯤꯒꯤ ꯃꯇꯨꯡ ꯏꯟꯅ ꯌꯨꯁ ꯇꯧꯕꯗꯣ, ꯁꯤꯖꯤꯟꯅꯕꯗꯣ ꯑꯗꯨꯝ ꯁꯤꯖꯤꯟꯅꯕꯤꯌꯨ꯫ ꯑꯑꯣꯟꯕ ꯀꯝꯄꯜꯁꯔꯤ ꯂꯥꯛꯀꯅꯤ꯫ ꯑꯗꯨꯒ ꯃꯁꯤꯒꯤ ꯑꯦꯛꯖꯥꯝꯄꯜ ꯑꯣꯏꯅ ꯁꯨꯝ ꯑꯩꯅ MS ꯙꯣꯅꯤꯗ, MS ꯙꯣꯅꯤꯒꯤ ꯃꯥꯒꯤ ꯅꯝꯕꯔꯤꯡ, ꯃꯥꯒꯤ ꯗꯦꯠ ꯑꯣꯐ ꯕꯥꯔꯠꯇ ꯌꯦꯡꯉꯒ ꯁꯨꯝ ꯅꯩꯅꯖꯕꯅꯤ꯫ ꯌꯦꯡꯁꯤꯀꯣ, MS ꯙꯣꯅꯤꯒꯤꯁꯦ꯫ ꯑꯩꯈꯣꯏ ꯀ꯭ꯔꯤꯀꯦꯇꯔ ꯑꯐꯥꯎꯕ ꯑꯩꯈꯣꯏ ꯏꯟꯗꯤꯌꯥꯒꯤ ꯀꯩꯅꯣꯗꯨꯅꯤ, ꯀꯞꯇꯥꯟ ꯑꯣꯏꯔꯝꯕ ꯍꯥꯏꯇꯥꯔꯦꯅꯦ, ꯋꯥꯔꯜ ꯀꯞꯀꯤ꯫ ꯑꯗ MS ꯙꯣꯅꯤꯒꯤ ꯃꯥꯒꯤꯁꯦ ꯖꯨꯂꯥꯏ ꯗꯦꯠ 7, ꯗꯦꯠ 7ꯒꯤ ꯖꯨꯂꯥꯏ ꯀꯣ, 1981ꯗ ꯄꯣꯛꯄꯅꯦꯕ ꯃꯥꯒꯤ ꯗꯦꯠ ꯑꯣꯐ ꯕꯥꯔꯠꯁꯦ꯫ ꯑꯗ ꯃꯥꯒꯤ ꯗꯦꯠ ꯑꯣꯐ ꯕꯥꯔꯠꯁꯦ, ꯗꯦꯠꯁꯦ 7 ꯑꯣꯏꯔꯃꯤꯅ ꯃꯥꯒꯤ ꯁꯤꯡꯒꯜ ꯗꯤꯖꯤꯠ ꯇꯥꯔꯦ, ꯇꯥꯔꯤꯛ 7ꯇ ꯄꯣꯛꯄꯅꯤꯅ ꯖꯨꯂꯥꯏꯒꯤ꯫ ꯑꯗꯨꯅ ꯃꯥꯒꯤ ꯂꯛꯀꯤ ꯅꯝꯕꯔ ꯑꯍꯥꯟꯕꯁꯦ ꯗꯦꯠ 7 ꯂꯩꯔꯦꯀꯣ꯫ ꯑꯗꯩ ꯍꯥꯏꯗꯤ ꯗꯤꯖꯤꯠꯇꯣ ꯑꯅꯤ ꯁꯨꯗ꯭ꯔꯃꯤꯅ ꯑꯗꯨꯝ ꯁꯤꯡꯒꯜ ꯑꯗꯨꯝ ꯂꯧꯔꯦ꯫ ꯃꯥꯒꯤ ꯅꯝꯕꯔ 7 ꯒ꯭ꯔꯨꯞꯇ ꯂꯩꯔꯦ꯫ ꯑꯗꯨꯒ ꯂꯛꯀꯤ ꯅꯝꯕꯔ 2ꯁꯤꯅ ꯃꯥꯒꯤ ꯇꯣꯇꯦꯜ ꯖꯨꯂꯥꯏꯁꯦ 7ꯅꯤ, ꯑꯗꯒꯤ ꯇꯥꯔꯤꯛ 7ꯀꯤ, ꯑꯗꯒꯤ 1981, ꯁꯤꯁꯦ ꯄꯨꯂꯞ ꯇꯣꯇꯦꯜ ꯑꯣꯏꯅ ꯄ꯭ꯂꯁ ꯇꯧꯕꯁꯦ ꯁꯤ ꯂꯩꯔꯦꯀꯣ꯫ ꯑꯩꯅ ꯁꯤꯅ ꯖꯨꯂꯥꯏꯒꯤ ꯇꯥꯔꯤꯛ 7, ꯁꯤꯅ ꯖꯨꯂꯥꯏꯗꯅꯦꯕꯀꯣ꯫ ꯑꯗꯨꯒ ꯁꯤꯗ 1981, 1981 ꯂꯩꯔꯦꯀꯣ꯫ ꯁꯤ ꯄꯨꯂꯞ ꯇꯣꯇꯦꯜ ꯇꯧꯕ ꯃꯇꯝꯗ 33 ꯇꯥꯕꯅꯦ꯫ 33ꯁꯦ ꯃꯥꯒꯤ ꯅꯝꯕꯔ 6 ꯇꯥꯔꯦ꯫ ꯁꯤꯗ ꯑꯃ ꯂꯩꯔꯦꯀꯣ, ꯅꯝꯕꯔ 7 ꯑꯃꯒ 6 ꯑꯃꯒ, ꯃꯥꯒꯤ ꯂꯛꯀꯤ ꯅꯝꯕꯔ ꯑꯍꯥꯟꯕ ꯄꯨꯊꯣꯛꯄꯒꯤ ꯃꯥꯒꯤ ꯅꯝꯕꯔꯁꯦ 7ꯒ 6ꯀ ꯇꯥꯔꯦꯕ꯫ ꯑꯗꯨꯅ ꯃꯥꯒꯤ 7ꯒ 6ꯀ ꯇꯥꯕꯁꯦ ꯍꯧꯖꯤꯛꯀꯤ ꯀꯝꯄꯦꯇꯤꯕꯜꯁꯤꯗ ꯌꯦꯡꯕ ꯃꯇꯝꯁꯤꯗ ꯅꯝꯕꯔ 7ꯒꯤ ꯒ꯭ꯔꯨꯞꯀ ꯅꯝꯕꯔ 6ꯀꯤ ꯒ꯭ꯔꯨꯞꯀ ꯌꯦꯡꯁꯦꯕꯀꯣ, ꯃꯥꯒꯤ ꯀꯝꯄꯦꯇꯤꯕꯜꯁꯦ꯫ ꯃꯥꯏ ꯅꯝꯕꯔ 7ꯁꯤꯗ ꯌꯦꯡꯉꯣꯕ꯫ ꯅꯝꯕꯔ 7ꯒꯤ ꯃꯥꯒꯤ ꯗꯦꯠ ꯑꯣꯐ ꯕꯥꯔꯠꯀꯤꯗ ꯅꯝꯕꯔ 7ꯒꯤ ꯁꯦꯔꯤꯁꯁꯤꯗ ꯃꯥꯏ 7ꯁꯦ ꯌꯥꯎꯖꯔꯦꯕꯀꯣ꯫ ꯑꯗ ꯃꯥꯏ ꯅꯝꯕꯔ 6ꯀꯤ ꯒ꯭ꯔꯨꯞꯇ 6ꯁꯦ ꯌꯥꯎꯗꯦꯕ꯫ ꯑꯗ ꯃꯥꯏ ꯀꯩꯅꯣꯒꯤ ꯑꯩꯈꯣꯏꯒꯤ ꯅ꯭ꯌꯨꯇ꯭ꯔꯦꯜꯒꯤꯗ ꯑꯣꯏꯅ ꯅꯝꯕꯔ 6ꯁꯦ ꯌꯥꯎ ꯂꯩꯔꯝꯃꯦꯕ, ꯅꯝꯕꯔ 6ꯁꯤꯗ꯫ ꯑꯗꯩ ꯃꯥꯒꯤ ꯗꯦꯠ ꯁꯤ ꯌꯦꯡꯕ ꯃꯇꯝꯗꯗꯤ ꯈ꯭ꯋꯥꯏꯗꯒꯤ ꯆꯥꯟꯅꯕ ꯃꯥꯒꯤ ꯀꯝꯄꯦꯇꯤꯕꯜ ꯍꯥꯏꯇꯥꯔꯦꯅꯦ, ꯈ꯭ꯋꯥꯏꯗꯒꯤ ꯆꯥꯟꯅꯕ ꯅꯝꯕꯔꯁꯦ 7ꯒꯤ ꯒ꯭ꯔꯨꯞꯁꯤꯗ, 7ꯒꯤ ꯒ꯭ꯔꯨꯞꯁꯤꯗ 7 ꯌꯥꯎ ꯂꯩꯔꯝꯃꯦꯕ꯫ ꯑꯗꯨꯗꯨꯅ ꯃꯥꯒꯤ ꯅꯝꯕꯔ 7ꯁꯦ ꯌꯥꯝ ꯆꯥꯟꯅꯩꯅ ꯃꯥꯒꯤ ꯂꯛꯀꯤ ꯅꯝꯕꯔꯅꯦꯅ ꯈꯜꯂꯒ ꯃꯥꯁꯦ ꯀꯔꯝꯍꯥꯏꯅ ꯇꯧꯒꯦ ꯃꯇꯝꯗ ꯃꯥꯒꯤ ꯖꯔꯁꯤ ꯅꯝꯕꯔ ꯌꯦꯡꯕꯤꯌꯨ ꯑꯗꯨꯝ꯫ ꯃꯥꯒꯤ ꯀꯦꯞꯇꯦꯟ ꯑꯣꯏꯖꯇꯥꯔꯁꯨ ꯅꯝꯕꯔ 10 ꯂꯤꯠꯇꯕꯅꯤ꯫ ꯃꯥꯁꯦ ꯅꯝꯕꯔ 7ꯒꯤ ꯐꯨꯔꯤꯠ ꯂꯤꯠꯂꯝꯒꯅꯦꯕ꯫ ꯁꯨꯝ ꯌꯦꯡꯕꯤꯌꯨꯀꯣ ꯑꯗꯨꯝ꯫ ꯑꯗꯣ ꯃꯥꯒꯤ ꯒꯥꯔꯤ ꯅꯝꯕꯔ, ꯍꯥꯏꯗꯤ ꯃꯥꯒꯤ ꯒꯥꯔꯤ ꯀꯌꯥ ꯂꯩ ꯍꯥꯏꯕꯁꯤꯅ ꯅꯝꯕꯔ 7ꯁꯦ ꯂꯣꯏ ꯇꯥꯍꯜꯂꯦ꯫ ꯃꯥꯒꯤ ꯃꯌꯨꯝꯁꯨ ꯑꯣꯟꯊꯣꯛꯑꯦꯕ꯫ ꯑꯗꯒꯤ ꯃꯥꯒꯤ ꯃꯣꯕꯥꯏꯜ ꯅꯝꯕꯔꯁꯨ 7 ꯇꯥꯍꯟꯕ ꯍꯥꯏꯇꯥꯔꯦꯅꯦ, ꯅꯠꯇ꯭ꯔꯒꯅ 7 ꯌꯥꯎꯍꯟꯕ, 7ꯁꯦ ꯏꯇꯠ ꯇꯠꯇꯅ꯫ ꯑꯗꯨꯃꯥꯏꯅ ꯃꯥ ꯂꯣꯏꯅꯃꯛ ꯑꯗꯨꯃꯥꯏꯅ ꯅꯝꯕꯔ 7 ꯑꯁꯤ MS ꯙꯣꯅꯤꯒꯤꯁꯦ ꯁꯨꯃꯥꯏꯅ ꯇꯧꯋꯦꯕ꯫ ꯑꯗꯣ ꯃꯥ ꯑꯩꯈꯣꯏ ꯑꯉꯛꯄ ꯑꯃꯅ ꯑꯩꯈꯣꯏꯅ ꯈꯪꯕꯗꯁꯨ ꯑꯇꯩꯕꯨꯗꯤ ꯎꯗ꯭ꯔꯁꯨ ꯃꯌꯥꯝꯅ ꯍꯥꯏꯅꯕ ꯑꯣꯏꯇꯥꯔꯁꯨ ꯃꯥꯒꯤ ꯖꯔꯁꯤ ꯅꯝꯕꯔꯗꯨꯗꯤ ꯅꯝꯕꯔ 7 ꯑꯣꯏꯔꯝꯃꯤꯁꯤꯅꯦꯕ꯫ ꯀꯦꯞꯇꯦꯟ ꯑꯣꯏꯇꯥꯔꯁꯨ ꯅꯝꯕꯔ 10 ꯂꯤꯠꯅꯕꯅꯦꯕ꯫ ꯑꯗꯣ ꯃꯥ ꯅꯝꯕꯔ 7 ꯂꯤꯠꯄꯅꯦꯕ ꯑꯦꯅꯤ ꯀꯩꯅꯣ ꯇꯧꯕ ꯃꯇꯝꯁꯤꯗ꯫ ꯃꯁꯤꯅꯤ꯫ ꯑꯗꯣ ꯃꯁꯤ ꯌꯦꯡꯕꯤꯔꯣ ꯃꯌꯥꯝ꯫ ꯒ꯭ꯌꯥꯟ ꯇꯥꯗꯕ ꯂꯩꯔꯒꯅ ꯀꯃꯦꯟꯇ ꯍꯥꯏꯕꯤꯔꯛꯑꯣ꯫ ꯀꯩꯅꯣ ꯇꯧ, ꯍꯣꯠꯅꯖꯒꯦ꯫ ꯑꯗꯨꯒ ꯁꯕꯁꯀ꯭ꯔꯥꯏꯕ, ꯑꯗꯨꯒ ꯕꯦꯜ ꯑꯥꯏꯀꯟꯗꯨ ꯅꯝꯕꯤꯔꯣ꯫ ꯃꯔꯝꯗꯤ ꯑꯗꯨ ꯅꯝꯕꯁꯦ ꯐ꯭ꯔꯤꯅꯤ꯫ ꯑꯗꯣ ꯑꯩꯅ ꯃꯊꯪ ꯃꯊꯪ ꯚꯤꯗꯤꯑꯣ ꯍꯥꯞꯂꯛꯄ ꯃꯇꯝꯗ ꯑꯗꯣꯝꯒꯤ ꯅꯣꯇꯤꯐꯤꯀꯦꯁꯟꯗ ꯁꯠ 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 ꯂꯥꯛꯅꯕꯅꯤ ꯑꯩꯅ ꯁꯕꯁꯀ꯭ꯔꯥꯏꯕ ꯇꯧꯕꯤꯌꯣ ꯍꯥꯏꯔꯤꯁꯤ꯫ ꯑꯗ ꯁꯤꯌꯥꯔꯁꯨ ꯇꯧꯕꯤꯌꯣ, ꯃꯌꯥꯝꯁꯨ ꯈꯪꯗꯕꯁꯤꯡ ꯈꯪꯃꯤꯟꯅꯅꯕ꯫ ꯃꯁꯤ ꯍꯥꯏꯔꯒ ꯂꯣꯏꯁꯤꯟꯖꯔꯒꯦ꯫ Thank you, ꯃꯌꯥꯝꯕꯨ ꯊꯥꯒꯠꯆꯔꯤ꯫